ꯁꯦꯝꯃꯣ ꯇꯞꯅ ꯃꯅꯤꯡꯗ ꯁꯦꯠꯀꯗꯧꯅꯦ ꯐꯝꯗꯔꯣ ꯇꯞꯅ ꯐꯝꯗꯔꯣ ꯃꯁꯤꯡ ꯊꯤꯌꯨ ꯐꯝꯗꯔꯣ ꯄꯨꯡ ꯈꯥꯏꯔꯛꯇ꯭ꯔꯤꯐꯥꯎ ꯐꯝꯃꯨ ꯁꯤꯗ ꯂꯣꯏꯔꯦ ꯍꯧꯒꯠꯂꯣ ꯑꯗꯨꯗ ꯈꯨꯅꯤꯡ ꯊꯥꯗꯒꯗꯕ ꯇꯥꯛ ꯍꯥꯏꯔꯛꯄꯗꯨꯗ ꯑꯃꯨꯛ ꯐꯝꯗꯔꯣ ꯌꯥꯔꯦ ꯍꯧꯒꯠꯂꯣ ꯃꯇꯝ ꯑꯔꯣꯏꯕ ꯈꯣꯡ ꯊꯤꯜꯂꯒ ꯂꯩꯊꯛ ꯂꯩꯈꯥ ꯂꯧꯔꯛꯇꯣꯏꯅꯤ ꯊꯤꯜꯂꯣ ꯂꯩꯊꯛ ꯂꯩꯈꯥ ꯆꯠꯂꯣ 1 2 3 ꯂꯧꯔꯣ 1 2 3 4 5 6 ꯂꯩꯈꯠꯂꯣ 7 ꯈꯣꯡ ꯋꯥꯡꯅ ꯂꯧꯈꯠꯂꯣ ꯅꯣꯡꯃꯨ 1 2 3 ꯊꯤꯜꯂꯣ ꯑꯗꯨ ꯅꯠꯇꯦ ꯇꯨꯃꯤ ꯀꯩꯅꯣ ꯇꯧꯁꯤ ꯆꯨꯝꯃꯦ ꯑꯃꯨꯛ ꯊꯤꯜꯂꯣ ꯆꯠꯂꯣ Kuning kangen masih kuning pakang tegang gini. Seleh apa? Kau ya.
Sila ito. Saka,